ꯃꯐꯝ ꯀꯌꯥꯗ ꯊꯣꯛꯍꯟꯅꯤꯡꯗꯕ ꯊꯧꯗꯣꯛꯁꯤꯡ ꯉꯁꯤꯁꯨ ꯃꯈꯥ ꯇꯥꯅ ꯊꯣꯛꯂꯤ꯫ ꯂꯝꯐꯦꯜ ꯁꯅꯥ ꯀꯩꯊꯦꯜ ꯁꯨꯄꯔ ꯃꯥꯔꯀꯦꯠꯀꯤ ꯃꯐꯝ ꯀꯌꯥꯗ ꯌꯨꯝ ꯀꯌꯥ ꯃꯩ ꯊꯥꯈꯤꯕꯒ ꯂꯣꯏꯅꯅ ꯒꯥꯔꯤ ꯀꯌꯥꯁꯨ ꯃꯩ ꯊꯥꯈ꯭ꯔꯦ꯫ ꯊꯧꯗꯣꯛ ꯑꯗꯨꯗ ꯃꯤꯑꯣꯏ ꯈꯔꯁꯨ ꯑꯁꯣꯛ ꯑꯄꯟꯁꯨ ꯅꯪꯈ꯭ꯔꯦ꯫ ꯏꯔꯥꯡ ꯑꯗꯨꯕꯨ ꯂꯥꯛꯁꯤꯟꯅꯕ ꯍꯣꯠꯅꯕꯗ ꯄꯨꯂꯤꯁꯀꯤ ꯃꯥꯏꯀꯩꯗꯒꯤ ꯇꯤꯌꯥꯔ ꯒ꯭ꯌꯥꯁ ꯁꯦꯜ ꯀꯌꯥ ꯀꯥꯞꯈꯤ꯫ ꯑꯗꯨꯃꯛꯄꯨ ꯏꯔꯥꯡꯁꯤꯡ ꯑꯗꯨ ꯍꯧꯖꯤꯛ ꯐꯥꯎꯕꯒꯤ ꯑꯣꯏꯅ ꯂꯥꯛꯁꯤꯟꯕ ꯉꯝꯗ꯭ꯔꯤ꯫ ꯅꯥꯀꯜ ꯑꯃꯔꯣꯝꯗ ꯂꯝꯐꯦꯜ DC office ꯃꯅꯥꯛꯇꯁꯨ ꯏꯔꯥꯡ ꯊꯣꯛꯂꯛꯄꯗ ꯃꯤꯑꯣꯏ ꯈꯔ ꯑꯁꯣꯛ ꯑꯄꯟ ꯅꯪꯍꯟꯈ꯭ꯔꯦ ꯍꯥꯏꯔꯤ꯫ ꯃꯁꯤꯒꯤ ꯃꯊꯛꯇ ꯀ꯭ꯋꯥꯀꯩꯊꯦꯜ ꯊꯧꯅꯥꯎꯖꯝ ꯂꯩꯀꯥꯏ ꯑꯃꯗꯤ ꯄꯥꯏꯇꯦ ꯚꯦꯡꯗꯁꯨ ꯊꯣꯛꯍꯟꯅꯤꯡꯗꯕ ꯊꯧꯗꯣꯛ ꯀꯌꯥ ꯊꯣꯛꯄꯒꯤ ꯄꯥꯎ ꯂꯩꯔꯤ꯫ ꯃꯁꯤꯒ ꯂꯣꯏꯅꯅ ꯉꯔꯥꯡ ꯅꯨꯃꯤꯗꯥꯡ ꯑꯊꯦꯡꯕꯒꯤ ꯃꯐꯝꯗ ꯃꯩ ꯊꯥꯕꯅꯆꯤꯡꯕ ꯊꯧꯗꯣꯛ ꯀꯌꯥ ꯊꯣꯛꯈꯤ꯫ ꯑꯩꯈꯣꯏ ꯁ꯭ꯄꯣꯠꯇ ꯂꯩꯔꯦ, ꯁ꯭ꯄꯣꯠꯇ꯫ ꯌꯥꯅꯤ, ꯌꯥꯅꯤ꯫ ꯃꯌꯥꯝꯗ ꯂꯥꯛꯑꯣ, ꯁꯣꯝꯗ ꯄꯨꯂꯞ꯫